प्रधान। ꯅꯤꯡꯊꯧ ꯕꯤꯔꯦꯟꯒꯤ ꯑꯅꯤꯁꯨꯕ ꯇꯥꯔꯝꯒꯤ ꯑꯩꯈꯣꯏ ꯆꯤꯐ ꯃꯤꯅꯤꯁꯇꯔ ꯑꯣꯏꯅ ꯋꯥꯁꯛ ꯂꯧꯅꯕꯒꯤꯗꯃꯛ꯫ ꯇꯣꯉꯥꯟ ꯇꯣꯉꯥꯟꯕ MLAꯁꯤꯡꯁꯤꯒ ꯃꯁꯤꯗ ꯑꯩꯈꯣꯏ ꯆꯪꯁꯤꯜꯂꯛꯂꯤ꯫ ꯃꯁꯥ ꯃꯁꯥꯃꯛ ꯄꯥꯡꯊꯣꯛꯈꯤꯕ ꯁ꯭ꯇꯦꯠ ꯏꯂꯦꯛꯁꯟ ꯑꯁꯤꯗ ꯕꯤꯁꯣꯏ ꯑꯃꯠꯇ ꯆꯤꯐ ꯃꯤꯅꯤꯁꯇꯔꯒꯤ ꯃꯊꯧ ꯄꯥꯡꯊꯣꯛꯄꯗ ꯆꯪꯕ ꯅꯠꯇ꯭ꯔꯕꯗꯤ ꯀꯅꯥꯒꯨꯝꯕ ꯃꯤꯁꯛ ꯅꯠꯇ꯭ꯔꯒ ꯃꯤꯁꯛꯁꯤꯡꯗ ꯍꯛꯊꯦꯡꯅꯅ ꯅꯠꯇ꯭ꯔꯒ ꯍꯛꯊꯦꯡꯅꯗꯅ ꯈꯪꯍꯜꯂꯣꯏ ꯅꯠꯇ꯭ꯔꯒ ꯇꯥꯛꯊꯣꯛꯂꯣꯏ꯫ ꯑꯩꯈꯣꯏ MCF ꯑꯃꯗꯤ ꯃꯔꯨꯑꯣꯏꯅ ꯉꯁꯤꯒꯤ ꯋꯥꯁꯛ ꯂꯧꯕ ꯑꯁꯤꯗ ꯌꯥꯎ I will bear true faith and allegiance to the Constitution of India as by law established, that I will uphold the sovereignty and matters of people in accordance with the Constitution and the law without fear or favor, affection or ill will. ꯑꯥꯏꯟꯅ ꯂꯤꯡꯂꯤꯕ ꯚꯥꯔꯠꯀꯤ ꯁꯪꯕꯤꯙꯥꯟꯕꯨ ꯆꯦꯠꯅ ꯊꯥꯖꯒꯅꯤ ꯑꯃꯁꯨꯡ ꯃꯗꯨ ꯉꯥꯛꯅ ꯆꯠꯀꯅꯤ꯫ ꯚꯥꯔꯠꯀꯤ ꯑꯄꯨꯟꯕ ꯑꯆꯧꯕ ꯁꯛꯇꯤꯕꯨ ꯉꯥꯛꯀꯅꯤ꯫